ꯍꯦꯜꯂꯣ ꯃꯌꯥꯝ, ꯃꯌꯥꯝꯒꯤ ꯃꯐꯝꯗ ꯉꯁꯤꯁꯨ ꯑꯃꯨꯛ ꯚꯤꯗꯤꯑꯣ ꯑꯃ ꯄꯨꯗꯨꯅ ꯂꯥꯛꯂꯦ꯫ ꯉꯁꯤꯒꯤ ꯚꯤꯗꯤꯑꯣꯁꯤꯗꯤ ꯑꯩꯈꯣꯏ ꯕꯣꯔꯣꯏ ꯍꯦꯛꯄ ꯆꯠꯀꯦ ꯇꯧꯕꯅꯦ꯫ ꯑꯩ ꯍꯧꯖꯤꯛ ꯂꯣꯏꯁꯤꯟꯅ ꯂꯣꯏꯔꯦ꯫ ꯑꯗꯨ ꯌꯦꯡꯉꯨ, ꯄꯥꯏꯇꯨꯁꯨ ꯄꯥꯏꯔꯦ, ꯔꯥꯡꯅꯦꯀꯣ, ꯕꯣꯔꯣꯏ ꯍꯥꯞꯅꯕꯅꯦ꯫ ꯑꯗꯣ ꯑꯩꯈꯣꯏ ꯍꯧꯖꯤꯛ ꯆꯠꯂꯦ, ꯊꯣꯛꯑꯦ, ꯏꯆꯦꯒ ꯑꯩꯒ ꯕꯣꯔꯣꯏ ꯍꯦꯛꯄ ꯆꯠꯂꯦ꯫ ꯑꯗꯨ ꯁꯤꯗ ꯏꯆꯦ ꯂꯩꯔꯦ, ꯑꯩꯈꯣꯏꯒꯤ ꯏꯆꯦ ꯃꯣꯇꯤꯕꯤꯟꯁꯦ ꯁꯤꯗ ꯂꯩꯔꯦ꯫ ꯆꯠꯂꯁꯦ ꯌꯦꯡꯉꯨ꯫ ꯑꯗꯣ ꯃꯌꯥꯝ ꯃꯐꯝꯗꯣ ꯌꯧꯔꯒ ꯌꯦꯡꯃꯤꯟꯅꯁꯤꯀꯣ꯫ ꯅꯣꯛꯁꯨ ꯅꯣꯛꯑꯦ ꯇꯧꯔꯤꯁꯦ, ꯚꯤꯗꯤꯑꯣ ꯅꯝꯕꯗ ꯅꯣꯛꯄꯁꯨ ꯉꯝꯗꯦ꯫ ꯊꯣꯡꯒꯥꯟꯗ ꯊꯣꯛꯑꯒ ꯃꯤꯠꯇꯨꯁꯨ ꯈꯔ ꯂꯥꯎꯊꯣꯛꯑꯝꯃꯦ꯫ ꯑꯁꯤꯅꯦ ꯑꯩꯈꯣꯏ ꯊꯣꯡꯒꯥꯟ ꯃꯅꯥꯛꯇ ꯂꯩꯕ, ꯑꯩꯈꯣꯏ ꯌꯨꯝ ꯃꯅꯥꯛꯇ ꯂꯩꯕ ꯑꯩꯈꯣꯏ ꯀꯀꯥ ꯑꯃꯒꯤ ꯗꯨꯀꯥꯟꯅꯤ꯫ ꯑꯗ ꯃꯁꯤꯅ ꯀꯀꯥ ꯍꯣꯏꯒꯤ, ꯃꯣꯏ ꯌꯨꯝ ꯊꯣꯡꯒꯥꯟꯗ ꯑꯩꯈꯣꯏꯁꯨ ꯏꯅꯛ ꯅꯛꯅ ꯅꯨꯡꯉꯥꯏꯔꯦ ꯗꯨꯀꯥꯟꯁꯦꯀꯣ, ꯂꯧꯊꯣꯛ ꯂꯧꯁꯤꯟ, ꯄꯣꯠ ꯆꯩ ꯑꯃ ꯑꯃ ꯂꯩꯊꯣꯛ ꯂꯧꯁꯤꯟ꯫ ꯏꯆꯦꯁꯦ ꯁꯤꯗ ꯇꯟ ꯂꯧꯔꯤ ꯏꯕꯣꯏꯗ ꯄꯨꯁꯟꯕꯒꯤ꯫ ꯑꯩꯅ ꯉꯥꯏꯍꯥꯛ ꯉꯥꯏꯔꯦ, ꯑꯗꯣ ꯑꯩ ꯋꯥꯔꯦ ꯉꯥꯏꯕ, ꯃꯥ ꯂꯥꯛꯆꯔꯅꯤ ꯍꯥꯏꯅ ꯑꯩꯁꯨ ꯆꯠꯃꯤꯟꯅꯔꯦ꯫ ꯃꯥꯁꯦ ꯚꯤꯗꯤꯑꯣ ꯅꯝꯃꯦꯅ ꯈꯪꯗꯦ꯫ ꯏꯄꯨ, ꯍꯥꯏ ꯇꯧꯔꯛꯄ꯫ ꯑꯗꯣ ꯑꯣꯟꯁꯤꯜꯂꯝꯃꯨꯁꯦ꯫ ꯑꯗꯣ ꯑꯣꯟꯁꯤꯜꯂꯝꯃꯣꯕ꯫ ꯆꯣ, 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 ꯆꯣ꯫ ꯀꯥꯞꯄꯤꯔꯣ? ꯍꯧꯖꯤꯛ ꯑꯩꯈꯣꯏ ꯏꯕꯣꯏ ꯊꯣꯡꯒꯥꯟꯅꯤꯁꯦ ꯆꯪꯉꯦ ꯑꯩꯈꯣꯏ꯫ ꯕꯣꯔꯣꯏ ꯍꯦꯛꯄ ꯆꯠꯂꯤꯃꯤꯀꯣ꯫ ꯍꯧꯖꯤꯛ ꯆꯠꯂꯤꯑꯕ ꯑꯩꯈꯣꯏꯀꯣ꯫ ꯏꯆꯦꯁꯦ ꯍꯥꯏ ꯇꯨ ꯍꯥꯏ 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 ꯍꯨꯝꯃ ꯁꯅꯥ ꯍꯥꯏꯅ ꯍꯥꯏ꯫ ꯑꯁꯤꯅ ꯑꯩꯈꯣꯏꯒꯤ ꯏꯅꯦꯝꯕꯣꯛꯀꯤ ꯃꯧꯄ꯭ꯋꯥ ꯑꯃꯒꯤ ꯃꯆꯥꯅꯨꯄꯤꯅꯤ, ꯑꯇꯣꯝꯕꯤ꯫ ꯑꯩꯈꯣꯏ ꯍꯧꯖꯤꯛ ꯈꯣꯡꯕꯥꯟꯗ ꯀꯨꯝꯃꯦ꯫ ꯁꯤꯗ ꯏꯕꯣꯛꯇꯤ ꯎꯍꯜꯂꯝꯗ꯭ꯔꯦ꯫ ꯑꯥꯗꯁꯨ ꯑꯩꯈꯣꯏ ꯏꯅꯦꯆꯧꯕꯤꯗꯣ ꯆꯠꯂꯤ, ꯏꯅꯦꯝꯕꯣꯛꯀꯤ ꯃꯧꯄ꯭ꯋꯥ ꯅꯨꯄꯥ ꯈ꯭ꯋꯥꯏ ꯑꯍꯟ꯫ ꯁꯤꯅ ꯂꯧꯕꯨꯛꯅꯤ, ꯇꯨꯔꯦꯟ ꯃꯄꯥꯟꯅꯤ꯫ ꯑꯗꯨ ꯑꯥꯗ ꯎꯔꯦ ꯕꯣꯔꯣꯏ ꯄꯥꯝꯕꯤ, ꯏꯪꯈꯣꯜꯁꯨ ꯂꯣꯏꯅꯈ꯭ꯔꯦ꯫ ꯕꯣꯔꯣꯏꯁꯦ ꯌꯥꯝ ꯇꯦꯛꯊꯅ ꯄꯥꯜꯂꯦ ꯇꯧꯔꯤꯁꯦ꯫ ꯃꯣꯏ ꯕꯣꯔꯣꯏꯁꯦ ꯌꯥꯝꯅ ꯄꯥꯜꯂꯤ꯫ ꯑꯗꯨꯗ ꯑꯥꯗꯁꯨ ꯏꯅꯦꯆꯧꯕꯤꯁꯦ ꯏꯪꯈꯣꯜ ꯌꯦꯡꯉꯤ꯫ ꯁꯤꯅꯤ ꯕꯣꯔꯣꯏ ꯃꯌꯥꯝꯁꯦ ꯌꯦꯡꯉꯨ, ꯄ꯭ꯔꯣꯞ ꯄ꯭ꯔꯣꯞ ꯇꯥꯗꯅ ꯇꯧꯔꯤꯁꯦ ꯌꯦꯡꯉꯨ꯫ ꯑꯩꯒꯤ ꯕꯣꯔꯣꯏꯁꯦ ꯀꯥꯛꯁꯪ ꯉꯥꯛꯇꯅꯤ꯫ ꯏꯆꯦꯁꯨ ꯀꯟꯅ ꯍꯦꯛꯏ꯫ ꯄꯥꯜꯂꯤꯁꯦ ꯎꯔꯕ ꯃꯌꯥꯝ? ꯃꯣꯏ ꯌꯨꯝꯗ ꯆꯪꯉꯦ ꯍꯧꯖꯤꯛ ꯑꯩꯈꯣꯏ꯫ ꯍꯧꯖꯤꯛ ꯌꯨꯝꯗꯅꯤ꯫ ꯕꯣꯔꯣꯏ ꯃꯄꯨꯒꯤ ꯌꯨꯝꯗ꯫ ꯋꯥꯊꯤ ꯉꯥꯡꯉꯗꯅ ꯑꯗꯨꯝ ꯂꯩꯔꯦ ꯇꯧꯔꯤꯁꯦ꯫ ꯃꯣꯕꯥꯏꯜꯁꯤ ꯚꯤꯗꯤꯑꯣ ꯅꯝꯊꯣꯛꯑꯦ꯫ ꯁꯤꯅ ꯐꯨꯔꯒꯦ ꯍꯥꯏ ꯃꯥꯜꯂꯦ ꯃꯥꯏꯁꯦ꯫ ꯁꯤꯅ ꯐꯨꯊꯔꯒꯦ ꯑꯩ꯫ ꯍꯥꯏ꯫ ꯑꯌꯣ, ꯃꯤꯠꯀ ꯂꯥꯎꯊꯣꯛꯈ꯭ꯔꯦ꯫ ꯑꯩꯁꯤꯁꯨ ꯃꯤꯠꯀ ꯂꯥꯎꯊꯣꯛꯑꯦꯅꯦ ꯇꯧꯔꯤꯁꯦ꯫ ꯏꯁꯤꯡꯁꯨ ꯈꯧꯔꯥꯡꯉꯦ꯫ ꯃꯆꯥꯅꯨꯄꯥꯅ, ꯏꯅꯦꯆꯧꯕꯤ ꯃꯆꯥꯅꯨꯄꯥꯅ ꯏꯁꯤꯡ ꯄꯨꯔꯛꯇꯅ ꯏꯁꯤꯡꯁꯨ ꯊꯛꯇꯣꯛꯑꯦ꯫ ꯈꯅꯥꯎꯁꯦ ꯀꯪꯉꯦ ꯕꯣꯔꯣꯏ ꯍꯦꯛꯎꯕꯒꯤ꯫ ꯌꯥꯝ ꯍꯥꯎꯔꯦ ꯏꯁꯤꯡꯁꯤꯁꯨ꯫ ꯏꯅꯦꯆꯧꯕꯤꯅ ꯐꯤ ꯃꯇꯦꯛ ꯁꯥꯕ ꯌꯥꯝ ꯐꯖꯩ, ꯃꯆꯨꯁꯤꯁꯨ ꯂꯧꯔꯒꯦ ꯍꯥꯏꯅ ꯉꯥꯡꯅꯊꯣꯛꯑꯦ꯫ ꯐꯤ ꯃꯇꯦꯛ ꯑꯃꯗ 130, ꯌꯥꯝ ꯐꯖꯩ ꯃꯆꯨ꯫ ꯗꯥꯒ ꯑꯩꯒꯤꯁꯨ ꯗꯥꯟꯁ ꯉꯥꯏꯍꯥꯛ ꯇꯧꯊꯣꯛꯑꯦ꯫ ꯌꯨꯝꯗ ꯍꯜꯂꯛꯑꯒ ꯑꯩ ꯊꯣꯛꯂꯛꯑꯦ, ꯄꯥꯏꯊꯣꯔꯛꯑꯦ, ꯏꯆꯥꯅꯨꯄꯥꯁꯨ ꯄꯥꯏꯊꯣꯔꯛꯑꯦ, ꯌꯦꯡꯖꯈ꯭ꯔꯦ꯫ ꯅꯣꯛꯄꯗꯁꯨ ꯂꯣꯏꯔꯦ ꯃꯌꯥꯝ꯫ ꯗꯥꯟꯁꯁꯦ ꯃꯈꯥ ꯇꯥꯕ ꯌꯦꯡꯃꯤꯟꯅꯔꯁꯤ꯫ ꯑꯌꯣ, ꯑꯌꯣ꯫ ꯑꯌꯣ꯫ ꯁꯦ, ꯁꯦ, ꯁꯦ꯫ ꯀꯥ ꯁꯦꯝꯁꯦ ꯍꯥꯏꯕ ꯂꯥꯛꯑꯣ, ꯁꯦ, ꯁꯦ, ꯁꯦ꯫ ꯁꯦ, ꯀꯩꯅꯣ ꯇꯧꯔꯒ ꯍꯥꯏꯗꯧ ꯍꯥꯏꯔꯒ, ꯍꯥꯏꯗꯧ ꯍꯥꯏꯔꯒ, ꯁꯦ, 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 ꯁꯦ꯫ ꯌꯥꯔꯦ, ꯌꯥꯔꯦ꯫ ꯀꯃꯥꯏꯅ ꯎꯞꯇꯣ? ꯃꯌꯥꯝ ꯕꯥꯏ ꯑꯣꯏꯔꯒꯦ꯫